ꯃꯅꯤꯄꯨꯔ ꯇꯣꯞ ꯆꯦꯅꯦꯜꯒꯤ ꯃꯥꯏꯀꯩꯗꯒꯤ ꯇꯦꯟꯇꯛꯅ ꯃꯔꯨꯑꯣꯏꯕ ꯄꯥꯎ ꯈꯔ ꯃꯌꯥꯝꯗ ꯊꯝꯖꯒꯦ꯫ ꯀꯕꯣ ꯚꯦꯂꯤ ꯑꯃꯨꯛ ꯍꯟꯅ ꯂꯧꯁꯤꯟꯅꯅꯕ MP ꯅꯤꯡꯊꯧ ꯁꯅꯥꯖꯥꯎꯕ ꯂꯩꯁꯦꯝꯕꯅ ꯄꯥꯔꯂꯥꯃꯦꯟꯠꯇ ꯄꯨꯈꯠꯈ꯭ꯔꯦ ꯍꯥꯏꯔꯤ꯫ ꯇꯦꯟꯇꯛꯅ ꯑꯇꯣꯞꯄ ꯄꯥꯎ ꯑꯃꯅ, N Biren ꯁꯤꯡꯍꯅ ꯁꯣꯁꯤꯌꯦꯜ ꯃꯤꯗꯤꯌꯥ ꯁꯥꯏꯠ ꯑꯣꯏꯔꯤꯕ ꯐꯦꯁꯕꯨꯛꯇ ꯊꯥꯒꯠꯂꯛꯄ ꯄꯣꯁ ꯑꯃꯗ ꯇꯦꯟꯇꯛꯅ ꯃꯌꯥꯝꯗ ꯊꯝꯖꯒꯦ꯫ ꯍꯤꯜ ꯑꯃꯁꯨꯡ ꯚꯦꯂꯤ ꯔꯤꯖꯟꯁꯤꯡꯗ ꯀꯅꯦꯛꯇꯤꯚꯤꯇꯤꯒꯤ ꯒꯣꯚꯔꯟꯃꯦꯟꯠ ꯑꯣꯐ ꯃꯅꯤꯄꯨꯔꯅ ꯂꯧꯈꯠꯈꯤꯕ ꯋꯥꯐꯝ ꯌꯥꯎꯅ ꯃꯔꯨꯑꯣꯏꯕ ꯄꯥꯎꯁꯨ ꯃꯌꯥꯝꯗ ꯑꯞꯗꯦꯠ ꯑꯣꯏꯅ ꯇꯦꯟꯇꯛꯅ ꯊꯝꯖꯔꯤ꯫ ꯑꯃꯔꯣꯝꯗ ꯇꯣꯇꯦꯜ ꯁꯠꯗꯥꯎꯟꯒꯤ ꯈꯣꯡꯖꯪ ꯆꯪꯁꯤꯜꯂꯤ꯫ ꯍꯣꯝ ꯃꯤꯅꯤꯁꯇꯔ ꯑꯃꯤꯠ ꯁꯥꯍꯅ ꯄꯤꯔꯛꯄ ꯄꯥꯎꯇꯥꯛꯀꯤ ꯃꯇꯨꯡ ꯏꯟꯅ ꯉꯔꯥꯡ ꯃꯅꯤꯄꯨꯔ ꯂꯩꯉꯥꯛꯅ ꯏꯝꯐꯥꯜꯗꯒꯤ ꯕꯤꯁꯅꯨꯄꯨꯔ ꯐꯥꯎꯔꯒ ꯆꯨꯔꯆꯥꯟꯄꯨꯔ ꯑꯃꯁꯨꯡ ꯀꯥꯡꯄꯣꯛꯄꯤ ꯐꯥꯎꯔꯒ ꯁꯦꯅꯥꯄꯇꯤ ꯐꯥꯎꯕꯒꯤ ꯃꯔꯛꯇ MST ꯕꯁꯁꯤꯡ ꯂꯝꯊꯥꯗꯨꯅ ꯃꯤꯌꯥꯝꯕꯨ ꯆꯠꯊꯣꯛ ꯆꯠꯁꯤꯟ ꯇꯧꯍꯟꯕꯒꯤ ꯊꯕꯛ ꯍꯧꯒꯠꯂꯛꯄꯗ ꯏꯝꯐꯥꯜꯗꯒꯤꯅ ꯆꯨꯔꯆꯥꯟꯄꯨꯔ ꯐꯥꯎꯕꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯛꯈꯤꯗ꯭ꯔꯕꯁꯨ, ꯀꯥꯡꯄꯣꯛꯄꯤꯗ ꯕꯁꯁꯤꯡ ꯑꯁꯤꯕꯨ ꯏꯁꯀꯣꯔꯠ ꯇꯧꯈꯤꯕ ꯁꯦꯀ꯭ꯌꯨꯔꯤꯇꯤ ꯄꯔꯁꯣꯅꯦꯜꯁꯤꯡꯒ ꯊꯧꯔꯥꯡ ꯑꯁꯤꯒꯤ ꯃꯥꯌꯣꯛꯇ ꯂꯦꯞꯂꯛꯈꯤꯕꯁꯤꯡꯒꯤ ꯃꯔꯛꯇ ꯈꯨꯠꯊꯣꯛꯅꯔꯛꯄꯗꯒꯤ ꯃꯤꯑꯣꯏ ꯑꯃ ꯂꯩꯈꯤꯗꯕ ꯑꯃꯁꯨꯡ ꯈꯔꯅ ꯁꯣꯛꯈꯤꯕꯒꯤ ꯃꯥꯌꯣꯛꯇ KSOꯅ ꯉꯔꯥꯡ ꯑꯍꯤꯡ ꯅꯣꯡꯌꯥꯏꯗ ꯀꯨꯀꯤ ꯑꯦꯔꯤꯌꯥꯗ ꯆꯠꯊꯔꯛꯄ ꯏꯟꯗꯤꯐꯤꯅꯥꯏꯠ ꯕꯟ ꯍꯟꯗꯣꯛꯈꯤꯗ꯭ꯔꯤ꯫ ꯂꯣꯏꯅꯅ ꯀꯣꯇꯨꯒꯤ ꯏꯟꯗꯤꯐꯤꯅꯥꯏꯠ ꯁꯠꯗꯥꯎꯟꯅ ꯃꯔꯝ ꯑꯣꯏꯔꯒ ꯍꯥꯏꯋꯦꯗ ꯆꯠꯊꯣꯛ ꯆꯠꯁꯤꯟ ꯇꯧꯕꯗ ꯑꯗꯨꯛꯀꯤ ꯃꯇꯤꯛ ꯇ꯭ꯔꯛꯁꯤꯡꯗ ꯑꯄꯟꯕ ꯄꯤꯔꯦ ꯍꯥꯏꯕ ꯄꯥꯎ ꯑꯃꯁꯨ ꯃꯌꯥꯝꯅ ꯇꯦꯟꯇꯛꯅ ꯊꯝꯖꯔꯤ꯫ ꯑꯃꯔꯣꯝꯗꯅ ꯃꯅꯤꯄꯨꯔꯗ ꯄ꯭ꯔꯁꯤꯗꯦꯟꯠ ꯔꯨꯜ ꯁꯥꯡꯊꯒꯦꯔꯥ ꯁꯥꯡꯊꯔꯣꯏꯔꯥ ꯄꯨꯊꯣꯛꯇꯕꯗꯤ ꯌꯥꯗꯦ꯫ ꯉꯁꯤ ꯄꯥꯔꯂꯥꯃꯦꯟꯠꯇ ꯑꯃꯤꯠ ꯁꯥꯍ ꯑꯃꯁꯨꯡ ꯅꯤꯔꯃꯂꯥ ꯁꯤꯇꯥꯔꯥꯃꯟꯅ ꯄ꯭ꯔꯁꯤꯗꯦꯟꯠ ꯔꯨꯜꯒꯤ ꯄ꯭ꯔꯣꯀ꯭ꯂꯦꯃꯦꯁꯟ ꯑꯃꯁꯨꯡ ꯕꯖꯦꯠ ꯄꯨꯊꯣꯛꯂꯒꯅꯤ꯫ ꯃꯥꯔꯆ 14, ꯏꯪ 2025ꯗ ꯍꯣꯝ ꯃꯤꯅꯤꯁꯇꯔ ꯑꯃꯤꯠ ꯁꯥꯍꯅ ꯑꯁꯥꯝꯗ ꯂꯥꯛꯇꯨꯅ ꯂꯥꯆꯤꯠ ꯕꯔꯐꯨꯀꯟ ꯄꯨꯂꯤꯁ ꯑꯦꯀꯥꯗꯃꯤ ꯁꯪꯒꯥꯔꯒꯅꯤ꯫ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯒꯤ ꯋꯥꯐꯝꯁꯨ ꯃꯌꯥꯝꯗ ꯇꯦꯟꯇꯛꯅ ꯊꯝꯖꯔꯤ꯫ ꯑꯇꯣꯞꯄ ꯇꯦꯟꯇꯛꯄ ꯑꯞꯗꯦꯠ ꯑꯃꯅ, ꯔꯣꯡꯃꯩ ꯅꯥꯒꯥ ꯕꯣꯗꯤꯅ KSOꯒꯤ ꯏꯟꯗꯤꯐꯤꯅꯥꯏꯠ ꯁꯠꯗꯥꯎꯟ ꯅꯦꯁꯅꯦꯜ ꯍꯥꯏꯋꯦ 37ꯇ ꯇꯧꯔꯤꯕ ꯑꯁꯤꯕꯨ ꯑꯀꯟꯕ ꯃꯑꯣꯡꯗ ꯀꯟꯗꯦꯝ ꯇꯧꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯎꯅꯤꯡꯈꯣꯜ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯒꯦ꯫ ꯑꯩꯈꯣꯏꯒꯤ ꯃꯥꯡꯁꯤꯜꯂꯛꯂꯤꯕ ꯀꯜꯆꯔ ꯁꯦꯝꯒꯠ ꯁꯥꯒꯠꯄꯗ ꯄꯨꯝꯅꯃꯛꯀꯤ ꯊꯧꯗꯥꯡ ꯆꯪꯏ꯫ ꯉꯁꯤꯒꯤ ꯃꯥꯏꯀꯩ ꯀꯌꯥꯗꯒꯤ ꯍꯨꯝꯖꯤꯜꯂꯛꯂꯤꯕ ꯀꯜꯆꯔꯒꯤ ꯂꯝ ꯌꯧꯅ ꯁꯥꯊꯤꯔꯕ ꯁꯥꯍꯨꯝꯁꯤꯡꯒꯤ ꯃꯔꯛꯇ ꯃꯅꯤꯄꯨꯔꯤ ꯅꯨꯄꯤꯁꯤꯡꯅ ꯂꯧꯒꯗꯕ ꯐꯤꯔꯦꯞꯇ ꯄꯨꯛꯅꯤꯡ ꯆꯤꯡꯁꯤꯟꯕ ꯗꯔꯀꯥꯔ ꯂꯩꯔꯤ꯫ ꯅꯣꯡꯃ ꯅꯣꯡꯃꯒꯤ ꯏꯁꯤꯡ ꯏꯆꯥꯎꯒꯨꯝ ꯍꯦꯟꯒꯠꯂꯛꯂꯤꯕ ꯁꯦꯇꯦꯂꯥꯏꯠ ꯆꯦꯅꯦꯜꯁꯤꯡ ꯑꯁꯤꯅ ꯋꯥꯈꯜ ꯇꯥꯖꯗ꯭ꯔꯤꯕ ꯍꯧꯒꯠꯂꯛꯂꯤꯕ ꯅꯍꯥꯔꯣꯜꯁꯤꯡꯒꯤ ꯋꯥꯈꯜꯗ ꯄꯤꯔꯤꯕ ꯆꯩꯊꯦꯡꯁꯤꯡ ꯑꯁꯤ ꯃꯈꯣꯏꯕꯨ ꯂꯝꯖꯤꯡ ꯂꯝꯇꯥꯛꯄꯤꯔꯤꯕ ꯑꯍꯜꯁꯤꯡꯅ ꯃꯨꯟꯅ ꯅꯩꯅꯐꯝ ꯊꯣꯛꯏ꯫ ꯁꯦꯇꯦꯂꯥꯏꯠ ꯆꯦꯅꯦꯜ ꯑꯁꯤꯅ ꯍꯧꯖꯤꯛꯀꯤ ꯁꯥꯁꯟꯅ ꯄꯥꯏꯈꯠꯂꯛꯄꯗꯒꯤ ꯃꯇꯨꯡ ꯏꯟꯅ ꯃꯤꯀꯨꯞ ꯈꯨꯗꯤꯡꯒꯤ ꯑꯍꯣꯡꯕ ꯂꯥꯛꯂꯤꯕ ꯄ꯭ꯔꯤꯊꯤꯕꯤꯒꯤ ꯐꯤꯕꯝꯕꯨ ꯈꯨꯗꯛ ꯈꯨꯗꯛꯀꯤ ꯑꯣꯏꯅ ꯄꯥꯎ ꯁꯟꯗꯣꯛꯇꯨꯅ ꯃꯤꯌꯥꯝꯕꯨ ꯃꯤꯀꯨꯞ ꯅꯥꯍꯨꯝ ꯁꯤꯡꯅ ꯂꯩꯍꯜꯂꯤ꯫ ꯃꯁꯤꯅ ꯈꯨꯟꯅꯥꯏꯒꯤ ꯄꯣꯂꯤꯇꯤꯀꯦꯜ ꯑꯃꯗꯤ ꯆꯥꯎꯈꯠ ꯈꯣꯡꯊꯥꯡꯗ ꯑꯣꯏꯔꯕꯁꯨ ꯍꯤꯔꯝ ꯄꯨꯝꯅꯃꯛꯇ ꯃꯤꯑꯣꯏ ꯀꯥꯡꯂꯨꯞ ꯈꯨꯗꯤꯡꯗ ꯀꯥꯟꯅꯕ ꯀꯌꯥ ꯃꯔꯨꯝ ꯄꯤꯔꯤ꯫ ꯃꯁꯤꯒꯤ ꯀꯥꯟꯅꯕ ꯑꯁꯤꯕꯨ ꯃꯐꯝ ꯃꯇꯝ ꯆꯥꯅ ꯁꯤꯖꯤꯟꯅꯗꯨꯅ ꯀꯥꯟꯅꯕꯁꯤꯡ ꯑꯁꯤꯕꯨ ꯀꯩꯗꯧꯉꯩꯗꯁꯨ ꯂꯥꯟꯅ ꯁꯤꯖꯤꯟꯅꯐꯝ ꯊꯣꯛꯇꯦ꯫ ꯅꯥꯀꯜ ꯑꯃꯔꯣꯝꯗ ꯀꯥꯟꯅꯕ ꯀꯌꯥ ꯑꯁꯤꯒꯤ ꯃꯔꯛꯇ ꯃꯁꯤꯡ ꯂꯥꯛꯉꯝꯗ꯭ꯔꯕ ꯏꯟꯇꯔꯇꯦꯟꯃꯦꯟ ꯆꯦꯅꯦꯜꯁꯤꯡ ꯑꯁꯤ ꯌꯦꯡꯂꯨꯔꯕꯗꯤ ꯄꯨꯛꯅꯤꯡ ꯑꯁꯤ ꯑꯁꯨꯛꯀꯤ ꯃꯇꯤꯛ ꯅꯨꯡꯁꯤꯅꯤꯡꯉꯥꯏꯒꯤ ꯃꯁꯛ ꯑꯣꯏꯔꯤ꯫ ꯉꯁꯤ ꯃꯅꯤꯄꯨꯔ ꯑꯃꯗꯤ ꯃꯁꯤꯒ ꯅꯛꯅꯕ ꯃꯐꯝꯁꯤꯡꯗ ꯐꯪꯂꯤꯕ ꯏꯟꯇꯔꯇꯦꯟꯃꯦꯟ ꯆꯦꯅꯦꯜꯁꯤꯡ ꯑꯁꯤ ꯏꯟꯗꯤꯌꯥꯅ ꯑꯌꯥꯝꯕ ꯗꯣꯃꯤꯅꯦꯠ ꯇꯧꯔꯤ꯫ ꯃꯁꯤꯒꯤ ꯃꯊꯛꯇ ꯏꯟꯗꯤꯌꯥ ꯑꯁꯤꯁꯨ ꯑꯃꯨꯛ ꯋꯦꯁꯇꯔꯟ ꯀꯜꯆꯔꯅ ꯂꯧꯈꯠꯈꯤꯗꯨꯅ ꯃꯇꯧ ꯇꯝꯕ ꯈꯔ ꯍꯦꯟꯖꯤꯜꯂꯤ ꯍꯥꯏꯕꯒꯨꯝ ꯑꯁꯨꯛꯀꯤ ꯃꯇꯤꯛ ꯂꯩꯕꯥꯛ ꯃꯆꯥ ꯇꯥꯗꯕ ꯐꯤꯕꯝꯗ ꯂꯩꯔꯤ꯫ ꯆꯥꯎꯈꯠꯂꯕ ꯃꯤꯑꯣꯏ ꯑꯃ ꯑꯣꯏꯅ ꯍꯤꯡꯂꯤꯉꯩ ꯄꯨꯟꯁꯤ ꯃꯇꯦꯛ ꯈꯔ ꯑꯁꯤꯗ ꯅꯤꯡꯇꯝꯅ ꯀꯅꯥꯒꯤꯁꯨ ꯃꯈꯥ ꯄꯣꯟꯗꯅ ꯍꯤꯡꯖꯅꯕꯒꯤ ꯂꯝꯕꯤꯅꯤ ꯑꯃꯗꯤ ꯀꯅꯥꯒꯨꯝꯕ ꯃꯤꯁꯛ ꯑꯃꯅ ꯃꯍꯥꯛꯀꯤ ꯄꯥꯔꯁꯣꯅꯦꯜ ꯑꯣꯏꯅ ꯇꯧꯖꯕ ꯊꯕꯛ, ꯈꯨꯗꯝ ꯑꯣꯏꯅ ꯐꯤꯖꯦꯠ ꯆꯥꯛꯆꯥꯗꯕꯨ ꯑꯣꯏꯔꯕꯁꯨ, ꯃꯗꯨꯒꯤ ꯃꯇꯥꯡꯗ ꯑꯇꯣꯞꯄꯅ ꯈꯨꯠ ꯊꯤꯡꯖꯤꯟꯕꯒꯤ ꯍꯛ ꯂꯩꯇꯦ ꯍꯥꯏꯅ ꯍꯥꯏꯕꯤꯅꯤꯡꯕ ꯌꯥꯏ꯫ ꯃꯁꯤꯒꯤꯁꯨ ꯄꯨꯝꯂꯥ ꯂꯥꯜꯂꯦ ꯍꯥꯏꯕꯃꯛꯇꯤ ꯅꯠꯇꯦ꯫ ꯀꯅꯥꯒꯨꯝꯕ ꯑꯃꯅ ꯇꯧꯊꯣꯔꯛꯂꯤꯕ ꯊꯕꯛ ꯊꯧꯑꯣꯡ ꯑꯗꯨꯅ ꯑꯇꯣꯞꯄꯗ ꯀꯥ ꯍꯦꯟꯅ ꯑꯀꯥꯏꯕ ꯄꯤꯗꯕ ꯇꯥꯔꯕꯗꯤ ꯃꯗꯨꯗ ꯌꯦꯡꯁꯤꯟꯗꯨꯅ ꯉꯥꯡꯅꯕꯒꯤ ꯑꯇꯣꯞꯄꯒꯤ ꯍꯛ ꯂꯩꯇꯦ꯫ ꯑꯗꯨꯕꯨ ꯃꯇꯥꯡꯁꯤꯗ ꯄꯟꯖꯅꯤꯡꯕꯗꯤ ꯋꯦꯁꯇꯔꯟ ꯀꯜꯆꯔ ꯑꯃꯁꯨꯡ ꯏꯟꯗꯤꯌꯟ ꯀꯜꯆꯔ ꯑꯁꯤꯗꯤ ꯃꯅꯤꯄꯨꯔ ꯀꯜꯆꯔꯒꯤ ꯍꯤꯔꯝ ꯑꯃꯠꯇꯗ ꯃꯥꯟꯅꯗꯦ꯫ ꯄꯨꯝꯇꯣꯟ ꯇꯣꯟꯕ ꯄꯣꯠꯁꯛ ꯑꯃꯃꯝꯅꯤ꯫ ꯑꯃꯅ ꯑꯃꯒꯤ ꯃꯊꯛꯇ ꯉꯥꯡꯅꯕꯒꯤ ꯍꯛ ꯂꯩꯇꯦ ꯍꯥꯏꯗꯨꯅꯁꯨ ꯈꯨꯟꯅꯥꯏꯒꯤ ꯑꯣꯏꯕ ꯑꯄꯨꯟꯕꯒꯤ ꯄꯜ ꯑꯁꯤꯕꯨ ꯅꯝꯈꯥꯏꯗꯨꯅ ꯏꯅꯤꯡ ꯏꯈꯥ ꯇꯝꯕꯗꯤ ꯑꯆꯨꯝꯕ ꯊꯧꯑꯣꯡ ꯑꯣꯏꯔꯣꯏ꯫ ꯀꯜꯆꯔ ꯑꯅꯤꯒꯤ ꯀꯥꯟꯅꯕ ꯁꯛꯇꯝꯒꯤ ꯃꯔꯛꯁꯤꯗ ꯇꯨꯔꯣꯏ ꯉꯥꯔꯣꯏ ꯂꯦꯞꯂꯤꯕ ꯃꯅꯤꯄꯨꯔꯤ ꯀꯜꯆꯔ ꯑꯁꯤ ꯀꯌꯥꯝ ꯀꯨꯏꯅ ꯈꯥꯡꯗꯨꯅ ꯂꯩꯕ ꯉꯝꯈꯤꯒꯅꯤ? ꯑꯩꯈꯣꯏꯅ ꯈꯣꯡꯐꯝ ꯆꯦꯠꯅ ꯂꯦꯞꯄ ꯉꯝꯍꯧꯗꯕ ꯇꯥꯔꯒꯗꯤ ꯁꯛꯇꯝꯁꯤꯡꯅ ꯍꯨꯝꯖꯤꯟꯗꯨꯅ ꯏꯟꯗꯤꯌꯟ ꯑꯃꯁꯨꯡ ꯋꯦꯁꯇꯔꯟ ꯀꯜꯆꯔꯒꯤ ꯏꯔꯣꯜꯅꯨꯡꯗ ꯂꯨꯞꯈꯤꯕ ꯍꯥꯏꯕꯁꯤ ꯃꯁꯥꯅ ꯇꯥꯔꯕ ꯋꯥꯐꯝꯅꯤ꯫ ꯃꯔꯝ ꯑꯗꯨꯅ ꯇꯥꯟꯐꯝꯁꯤꯗ ꯑꯩꯈꯣꯏꯒꯤ ꯀꯔꯤ ꯃꯊꯧ ꯇꯥꯏ ꯍꯥꯏꯕꯁꯤ ꯄꯨꯟꯅ ꯈꯪꯃꯤꯟꯅꯕ ꯃꯇꯝ ꯑꯣꯏꯔꯤ꯫ ꯃꯥꯂꯦꯝ ꯑꯃꯗꯤ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯒꯤ ꯐꯤꯖꯦꯠ ꯂꯩꯇꯦꯡ, ꯆꯥꯛꯆꯥ ꯌꯨꯊꯛ ꯑꯃꯗꯤ ꯀꯜꯆꯔꯗ ꯉꯥꯎꯗꯨꯅ ꯑꯩꯈꯣꯏ ꯏꯁꯥꯒꯤ ꯂꯩꯖꯔꯤꯕ ꯈꯨꯗꯤꯡꯃꯛ ꯇꯨꯡꯏꯟꯅꯅ ꯊꯝꯂꯒ ꯃꯇꯧ ꯇꯝꯕꯒꯤ ꯆꯠꯅꯕꯤ ꯑꯃ ꯂꯩꯔꯤꯕꯁꯤ ꯄꯨꯝꯅꯃꯛ ꯋꯥꯈꯜ ꯈꯟꯊꯃꯤꯟꯅꯕ ꯃꯇꯝ ꯑꯣꯏꯔꯤ꯫ ꯅꯠꯇ꯭ꯔꯕꯗꯤ ꯋꯦꯁꯇꯔꯟ ꯑꯃꯗꯤ ꯏꯟꯗꯤꯌꯟ ꯀꯜꯆꯔꯅ ꯁꯥꯐꯨ ꯀꯟꯅ ꯍꯨꯝꯖꯤꯜꯂꯛꯂꯤꯕ ꯑꯁꯤꯗ ꯑꯩꯈꯣꯏꯒꯤ ꯆꯠꯅꯕꯤ ꯏꯔꯣꯜꯅꯨꯡꯗ ꯂꯨꯞꯈꯤꯕ ꯍꯥꯏꯕꯁꯤ ꯈꯨꯠꯅ ꯂꯥꯝꯕꯗ ꯐꯪꯕꯒ ꯆꯞ ꯃꯥꯟꯅꯔꯕꯅꯤ꯫ ꯉꯁꯤ ꯆꯠꯈꯤꯕ ꯃꯇꯝ ꯑꯃꯨꯛ ꯍꯜꯂꯛꯂꯔꯣꯏ꯫ ꯑꯩꯈꯣꯏꯒꯤ ꯃꯥꯡꯈꯤꯕ ꯀꯜꯆꯔ ꯑꯃꯨꯛ ꯍꯟꯅ ꯁꯦꯝꯒꯠꯄ ꯍꯥꯏꯕꯁꯤ ꯃꯇꯝ ꯆꯪꯕꯗ ꯅꯠꯇꯅ ꯃꯗꯨꯒꯤ ꯗꯥꯏꯇ ꯀꯅꯥꯅ ꯂꯧꯕꯤꯒꯅꯤ? ꯉꯁꯤꯒꯤ ꯍꯧꯖꯤꯛ ꯂꯩꯔꯤꯕ ꯑꯩꯈꯣꯏꯒꯤ ꯃꯤꯔꯣꯜ ꯑꯁꯤ ꯏꯁꯥꯒꯤ ꯆꯠꯅ ꯂꯣꯟꯆꯠ, ꯂꯥꯏꯅꯤꯡ ꯂꯥꯏꯁꯣꯜ ꯌꯥꯎꯅ ꯃꯃꯜ ꯌꯥꯝꯂꯕ ꯀꯜꯆꯔꯒꯤ ꯇꯣꯉꯥꯟ ꯇꯣꯉꯥꯟꯕ ꯇꯥꯡꯂꯕ ꯃꯆꯥꯛꯁꯤꯡ ꯇꯨꯡꯑꯣꯏꯅꯅ ꯊꯝꯕꯒꯤ ꯆꯠꯅꯕꯤ ꯑꯃ ꯂꯥꯛꯂꯤꯕꯁꯤ ꯊꯥꯗꯣꯛꯅꯕ ꯍꯣꯠꯅꯃꯤꯟꯅꯕ ꯍꯥꯏꯕꯁꯤ ꯄꯨꯝꯅꯃꯛꯅ ꯊꯧꯗꯥꯡ ꯂꯧꯃꯤꯟꯅꯕ ꯇꯉꯥꯏ ꯐꯗꯦ ꯍꯥꯏꯅ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ KWOHRꯅ ꯐ꯭ꯔꯤ ꯃꯨꯚꯃꯦꯟꯠꯕꯨ ꯀꯟꯅ ꯌꯥꯅꯤꯡꯗꯕ ꯐꯣꯡꯗꯣꯔꯛꯂꯤ꯫ Kuki Women's Organisation for Human Right, KWOHRꯅ ꯑꯣꯊꯣꯔꯤꯇꯤꯅ free ꯃꯨꯚꯃꯦꯟꯠꯀꯤ ꯊꯧꯔꯥꯡ ꯂꯧꯈꯠꯂꯛꯄꯕꯨ ꯀꯟꯅ ꯌꯥꯅꯤꯡꯗꯕ ꯐꯣꯡꯗꯣꯔꯛꯄꯒ ꯂꯣꯏꯅꯅ ꯁꯦꯟꯇ꯭ꯔꯦꯜ ꯄꯦꯔꯥꯃꯤꯂꯤꯇꯔꯤ ꯐꯣꯔꯁꯀꯤ ꯑꯦꯛꯁꯟꯗ ꯉꯔꯥꯡ ꯀꯩꯊꯦꯜꯃꯥꯟꯕꯤ ꯑꯦꯔꯤꯌꯥꯗ ꯂꯥꯜꯒꯧꯊꯥꯡ ꯁꯤꯡꯁꯤꯠ ꯀꯧꯕ ꯅꯍꯥ ꯑꯃ ꯂꯩꯈꯤꯗꯕ ꯊꯧꯗꯣꯛ ꯑꯋꯥꯕ ꯐꯣꯡꯗꯣꯛꯄꯒ ꯂꯣꯏꯅꯅ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗꯁꯨ ꯑꯣꯔꯒꯅꯥꯏꯖꯦꯁꯟ ꯑꯁꯤꯅ ꯁꯔꯨꯛ ꯌꯥꯔꯤ ꯍꯥꯏꯔꯤ꯫ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯃꯗ ꯁ꯭ꯇꯦꯠ ꯑꯣꯊꯣꯔꯤꯇꯤꯅ ꯀꯨꯀꯤ ꯃꯤꯌꯥꯝꯒꯤ ꯑꯋꯥꯕ ꯈꯪꯕꯤꯗꯨꯅ ꯑꯃꯗꯤ ꯇꯥꯜꯂꯤꯕ ꯗꯤꯃꯥꯟ ꯄꯤꯗꯅ ꯐ꯭ꯔꯤ ꯃꯨꯚꯃꯦꯟꯠꯀꯤ ꯊꯧꯔꯥꯡ ꯂꯧꯈꯠꯂꯛꯄꯕꯨ ꯀꯟꯅ ꯌꯥꯅꯤꯡꯗꯕ ꯐꯣꯡꯗꯣꯛꯄꯒ ꯂꯣꯏꯅꯅ ꯀꯨꯀꯤ ꯃꯤꯌꯥꯝꯒꯤ ꯑꯄꯥꯝꯕ ꯈꯪꯕꯤꯗꯅ ꯑꯃꯗꯤ ꯆꯍꯤ 2ꯔꯣꯝ ꯆꯠꯊꯔꯛꯂꯤꯕ ꯏꯔꯥꯡ ꯑꯁꯤꯒꯤ ꯍꯧꯔꯛꯐꯝ ꯃꯨꯟꯅ ꯈꯪꯕꯤꯗꯅ ꯏꯪ ꯇꯞꯄ ꯍꯟꯖꯤꯜꯂꯛꯅꯕ ꯂꯧꯈꯠꯂꯛꯄ ꯊꯧꯔꯥꯡ ꯌꯥꯕ ꯉꯝꯂꯣꯏ ꯍꯥꯏꯔꯤ꯫ ꯁ꯭ꯇꯦꯠ ꯑꯥꯔꯃꯔꯤꯗꯒꯤ ꯂꯨꯠ ꯇꯧꯈꯤꯕ ꯅꯣꯡꯃꯩꯅ ꯀꯨꯀꯤ ꯈꯨꯟꯖꯥꯁꯤꯡꯗ ꯑꯦꯇꯦꯛ ꯆꯠꯊꯔꯤꯕ ꯑꯁꯤꯕꯨ ꯊꯤꯡꯅꯕ ꯑꯣꯊꯣꯔꯤꯇꯤꯅ ꯍꯣꯠꯅꯗꯦ ꯍꯥꯏꯅ ꯃꯔꯥꯜ ꯁꯤꯔꯗꯨꯅ ꯑꯃꯗꯤ ꯚꯦꯂꯤꯒꯤ ꯂꯣ ꯑꯦꯟ ꯑꯣꯔꯗꯔꯁꯨ ꯃꯄꯨꯡ ꯐꯥꯅ ꯐꯦꯜ ꯑꯣꯏꯔꯤ꯫ ꯀꯨꯀꯤꯒꯤ ꯄꯨꯟꯁꯤꯗ ꯁꯤꯡꯅꯔꯛꯂꯤꯕ ꯀꯌꯥ ꯑꯁꯤꯕꯨ ꯈꯪꯕꯤꯗꯅ ꯅꯣꯡꯃꯩ ꯈꯔ ꯂꯩꯉꯥꯛꯇ ꯁꯔꯦꯟꯗꯔ ꯇꯧꯔꯛꯂꯒ ꯃꯅꯤꯄꯨꯔꯗ ꯃꯍꯧꯁꯥꯒꯤ ꯄꯨꯟꯁꯤꯗ ꯍꯟꯖꯤꯜꯂꯛꯂꯤ, ꯂꯣ ꯑꯦꯟ ꯑꯣꯔꯗꯔꯒꯤ ꯐꯤꯕꯝ ꯐꯔꯦ ꯍꯥꯏꯕ ꯌꯥꯔꯣꯏ꯫ ꯀꯨꯀꯤ ꯀꯝꯃꯨꯅꯤꯇꯤꯕꯨ ꯃꯨꯊꯠꯅꯕ ꯑꯔꯣꯟꯕ ꯊꯧꯔꯥꯡ ꯑꯃꯒꯤ ꯃꯈꯥꯗ ꯀꯨꯀꯤꯁꯤꯡꯗ ꯆꯠꯊꯔꯤꯕ ꯑꯔꯥꯟ ꯊꯧꯑꯣꯡ ꯀꯌꯥ ꯑꯁꯤ ꯀꯨꯀꯤ ꯀꯨꯞꯁꯤꯟꯅꯅꯕ ꯃꯅꯤꯄꯨꯔ ꯄ꯭ꯔꯁꯤꯗꯦꯟꯠ ꯔꯨꯜ ꯊꯝꯂꯛꯄꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯑꯃꯔꯣꯝꯗ, ꯈꯣꯡꯅꯥꯡ ꯊꯥꯕ ꯌꯨꯅꯤꯚꯔꯁꯤꯇꯤꯅ ꯁꯤꯟꯗꯨꯅ ꯗꯣꯂꯥꯡ ꯆꯤꯔꯨ ꯈꯨꯜꯗ ꯗ꯭ꯔꯒꯀꯤ ꯃꯥꯌꯣꯛꯇ ꯑꯦꯋꯥꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯈꯣꯡꯅꯥꯡ ꯊꯥꯕ ꯌꯨꯅꯤꯚꯔꯁꯤꯇꯤꯅ ꯁꯤꯟꯗꯨꯅ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯗꯣꯂꯥꯡ ꯆꯤꯔꯨ ꯈꯨꯜꯗ ꯗ꯭ꯔꯒ ꯑꯦꯗꯤꯛꯁꯟꯒꯤ ꯃꯇꯥꯡꯗ ꯃꯤꯌꯥꯝꯗ ꯑꯦꯋꯥꯔꯅꯦꯁ ꯑꯃꯗꯤ ꯑꯦꯗꯨꯀꯦꯁꯟ ꯄꯤꯕꯒꯤ ꯊꯧꯔꯝ ꯑꯃ ꯄꯥꯡꯊꯣꯛꯈ꯭ꯔꯦ꯫ ꯀꯪꯂꯩꯄꯥꯛ ꯐꯥꯎꯟꯗꯦꯁꯟ ꯑꯦꯟ ꯏꯟꯄꯨꯏ ꯗꯤꯕꯂꯞꯃꯦꯟꯠ ꯑꯦꯁꯣꯁꯤꯌꯦꯁꯟꯒꯤ ꯕꯦꯅꯔ ꯃꯈꯥꯗ ꯈꯣꯡꯅꯥꯡ ꯊꯥꯕ ꯌꯨꯅꯤꯚꯔꯁꯤꯇꯤꯅ ꯅꯦꯍꯔꯨ ꯌꯨꯕ ꯀꯦꯟꯗ꯭ꯔ ꯇꯃꯦꯡꯂꯣꯡꯒ ꯈꯨꯠꯁꯝꯅꯔꯒ ꯄꯥꯡꯊꯣꯛꯈꯤꯕ ꯑꯦꯋꯥꯔꯅꯦꯁ ꯀꯝ ꯑꯦꯗꯨꯀꯦꯁꯟ ꯄ꯭ꯔꯣꯒ꯭ꯔꯥꯝ ꯑꯗꯨ ꯗꯣꯂꯥꯡ ꯆꯤꯔꯨ ꯚꯤꯂꯦꯖꯀꯤ ꯆꯤꯌꯔꯃꯦꯟ ꯃꯦꯊ꯭ꯌꯨ ꯊꯣꯏꯔꯩꯅ ꯃꯄꯨꯗ ꯊꯧꯅꯤꯖꯗꯨꯅ ꯍꯧꯗꯣꯛꯄꯒ ꯂꯣꯏꯅꯅ ꯃꯔꯤꯡ ꯐꯨꯔꯨꯞꯀꯤ ꯁꯛꯅꯥꯏꯔꯕ ꯁꯣꯁꯤꯌꯦꯜ ꯑꯦꯛꯇꯤꯚꯤꯁ ꯗꯣꯛꯇꯔ CH ꯒꯦꯁꯄꯔ, ꯀꯣꯔꯨꯡ ꯃꯔꯤꯡꯅ ꯅꯤꯁꯥꯅ ꯈꯨꯟꯅꯥꯏꯗ ꯑꯃꯗꯤ ꯏꯟꯈꯠꯂꯛꯂꯤꯕ ꯅꯍꯥꯁꯤꯡꯗ ꯄꯤꯔꯤꯕ ꯆꯩꯊꯦꯡ ꯑꯃꯗꯤ ꯃꯁꯤꯗꯒꯤ ꯃꯇꯧ ꯀꯔꯝꯅ ꯗ꯭ꯔꯒꯇꯒꯤ ꯂꯥꯞꯊꯣꯛꯀꯅꯤ ꯍꯥꯏꯕꯒꯤ ꯃꯇꯥꯡꯗ ꯃꯔꯤꯛ ꯆꯨꯝꯕ ꯋꯥꯐꯝꯁꯤꯡ ꯃꯤꯌꯥꯝꯗ ꯊꯝꯈꯤ꯫ ꯏꯟꯄꯨꯏ ꯗꯤꯕꯂꯞꯃꯦꯟ ꯑꯦꯁꯣꯁꯤꯌꯦꯁꯟ ꯍꯥꯎꯆꯣꯡ ꯚꯤꯂꯦꯖ ꯅꯣꯅꯦꯒꯤ ꯁꯦꯀ꯭ꯔꯦꯇꯔꯤ ꯕꯟꯆꯨꯏ ꯈꯨꯝꯕꯅ ꯅꯤꯁꯥꯗ ꯑꯦꯗꯤꯛ ꯑꯣꯏꯔꯕ ꯅꯍꯥ ꯑꯃ ꯃꯍꯧꯁꯥꯒꯤ ꯄꯨꯟꯁꯤꯗ ꯍꯟꯖꯤꯜꯂꯛꯅꯕ ꯍꯣꯠꯅꯕꯗ ꯏꯃꯨꯡ ꯃꯅꯨꯡ, ꯃꯔꯨꯑꯣꯏꯅ ꯃꯃꯥ ꯃꯄꯥ ꯑꯃꯗꯤ ꯃꯤꯌꯥꯝꯒꯤ ꯑꯆꯧꯕ ꯃꯇꯦꯡ ꯗꯔꯀꯥꯔ ꯑꯣꯏ꯫ ꯗ꯭ꯔꯒ ꯑꯦꯗꯤꯛ ꯑꯣꯏꯔꯕꯁꯤꯡꯕꯨ ꯃꯍꯧꯁꯥꯒꯤ ꯄꯨꯟꯁꯤꯗ ꯍꯟꯖꯤꯜꯂꯛꯅꯕ ꯔꯤꯍꯦꯕ ꯁꯦꯟꯇꯔ ꯀꯌꯥ ꯂꯩꯔꯤꯕ ꯑꯃꯗꯤ ꯃꯁꯤꯗ ꯄꯥꯏꯈꯠꯂꯤꯕ ꯊꯧꯔꯥꯡꯒꯤ ꯃꯇꯥꯡꯗ ꯃꯔꯤꯛ ꯆꯨꯝꯕ ꯋꯥꯐꯝꯁꯤꯡ ꯊꯝꯈꯤ꯫ ꯊꯧꯔꯝ ꯑꯗꯨꯗ ꯗꯣꯂꯥꯡ ꯚꯤꯂꯦꯖꯀꯤ ꯅꯍꯥ ꯑꯍꯜ ꯀꯌꯥꯅ ꯁꯔꯨꯛ ꯌꯥꯕꯒ ꯂꯣꯏꯅꯅ ꯅꯍꯥꯁꯤꯡꯒꯤ ꯂꯨꯆꯤꯡꯕꯁꯤꯡ, ꯂꯣꯀꯦꯜ ꯂꯤꯗꯔꯁꯤꯡꯁꯨ ꯁꯔꯨꯛ ꯌꯥꯈꯤ꯫ ꯑꯃꯔꯣꯝꯗꯅ, ꯁꯦꯀꯨꯔꯤꯇꯤ ꯑꯦꯗꯚꯥꯏꯖꯔ ꯑꯃꯗꯤ DGPꯅ ꯃꯊꯧ ꯅꯤꯡꯊꯤꯅ ꯇꯧꯗꯕꯗꯒꯤ ꯐ꯭ꯔꯤ ꯃꯨꯚꯃꯦꯟꯒꯤ ꯊꯧꯔꯥꯡ ꯃꯥꯏ ꯄꯥꯛꯈꯤꯗꯕꯅꯤ, ꯗꯣꯛꯇꯔ ꯋꯥꯏ ꯃꯣꯍꯦꯟ꯫ ꯃꯅꯤꯄꯨꯔ ꯒꯣꯚꯔꯟꯃꯦꯟꯠꯀꯤ ꯁꯦꯀꯨꯔꯤꯇꯤ ꯑꯦꯗꯚꯥꯏꯖꯔ ꯑꯃꯗꯤ DGP ꯃꯊꯧ ꯅꯤꯡꯊꯤꯅ ꯇꯧꯗꯕꯗꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯐ꯭ꯔꯤ ꯃꯨꯚꯃꯦꯟꯠ ꯊꯧꯔꯥꯡ ꯃꯥꯏ ꯄꯥꯛꯈꯤꯗꯕꯅꯤ ꯍꯥꯏꯅ ꯔꯦꯗ ꯀ꯭ꯔꯣꯁ ꯁꯣꯁꯥꯏꯇꯤ ꯃꯅꯤꯄꯨꯔ ꯁ꯭ꯇꯦꯠ ꯕ꯭ꯔꯥꯟꯆꯀꯤ ꯍꯥꯟꯅꯒꯤ ꯆꯤꯌꯔꯃꯦꯟ ꯗꯣꯛꯇꯔ ꯋꯥꯏ ꯃꯣꯍꯦꯟꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯋꯥꯏ ꯃꯣꯍꯦꯟꯅ ꯍꯥꯏ, ꯃꯍꯥꯛ ꯑꯃꯗꯤ ꯃꯍꯥꯛꯀꯤ ꯃꯌꯥꯅꯨꯄꯥ ꯊꯣꯛꯄ ꯌꯨꯔꯦꯝꯕꯝ ꯂꯥꯏꯉꯝꯒ ꯂꯣꯏꯅꯅ ꯏꯝꯐꯥꯜ ꯑꯦꯌꯔꯄꯣꯔꯠꯇꯒꯤ ꯁꯦꯅꯥꯄꯇꯤ ꯌꯧꯒꯗꯕ ꯂꯩꯉꯥꯛꯅ ꯊꯧꯔꯥꯡ ꯇꯧꯈꯤꯕ MST bus ꯇꯣꯡꯗꯨꯅ ꯆꯠꯂꯨꯕꯅꯤ꯫ ꯃꯍꯥꯛꯅ ꯕꯁ ꯇꯣꯡꯗꯨꯅ ꯆꯠꯂꯨꯕ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯥꯔꯆ 8ꯗꯒꯤ ꯃꯅꯤꯄꯨꯔꯒꯤ ꯂꯝꯕꯤꯁꯤꯡ ꯑꯄꯟꯕ ꯌꯥꯎꯗꯅ ꯆꯠꯊꯣꯛ ꯆꯠꯁꯤꯟ ꯌꯥꯍꯜꯂꯒꯅꯤ ꯍꯥꯏꯈꯤꯕꯒꯤ ꯃꯇꯨꯡ ꯏꯟꯅ ꯂꯝꯕꯤ ꯑꯁꯤ ꯆꯠꯄꯗ ꯁꯦꯀ꯭ꯌꯨꯔ ꯑꯣꯏꯔꯕ꯭ꯔꯥ ꯍꯥꯏꯕ ꯈꯪꯅꯤꯡꯕꯗꯒꯤ ꯁꯦꯅꯤꯌꯔ ꯁꯤꯇꯤꯖꯦꯟ ꯑꯃ ꯑꯣꯏꯅ ꯆꯠꯂꯨꯕꯅꯤ꯫ ꯑꯗꯨꯕꯨ ꯃꯅꯤꯄꯨꯔ ꯒꯣꯚꯔꯟꯃꯦꯟꯠꯀꯤ ꯁꯦꯀꯨꯔꯤꯇꯤ ꯑꯦꯗꯚꯥꯏꯖꯔ ꯑꯃꯗꯤ DGPꯅ ꯃꯊꯧ ꯅꯤꯡꯊꯤꯅ ꯄꯥꯡꯊꯣꯛꯄ ꯉꯝꯗꯕꯗꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯐ꯭ꯔꯤ ꯃꯨꯚꯃꯦꯟꯠꯀꯤ ꯊꯧꯔꯥꯡ ꯃꯥꯏ ꯄꯥꯛꯈꯤꯗꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯉꯔꯥꯡ ꯅꯨꯃꯤꯗꯥꯡ ꯑꯊꯦꯡꯕꯗ ꯁꯦꯀꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯃꯍꯥꯛ ꯀꯩꯊꯦꯜꯃꯥꯟꯕꯤꯗꯒꯤ ꯏꯝꯐꯥꯜꯗ ꯇꯦꯛꯇ ꯀꯥꯏꯗꯅ ꯍꯜꯂꯛꯈꯤ ꯍꯥꯏꯔꯗꯨꯅ, ꯉꯔꯥꯡꯒꯤ ꯊꯧꯗꯣꯛ ꯑꯗꯨ ꯃꯥꯡꯖꯧꯅꯅ ꯃꯄꯨꯡ ꯐꯥꯕ ꯁꯦꯀꯨꯔꯤꯇꯤ ꯑꯦꯔꯦꯟꯖꯃꯦꯟꯠ ꯇꯧꯗꯨꯅ ꯏꯟꯇꯦꯂꯤꯖꯦꯟꯁ ꯔꯤꯄꯣꯔꯠ ꯃꯇꯨꯡ ꯏꯟꯅ ꯂꯧꯈꯠꯐꯝ ꯊꯣꯛꯄ ꯊꯕꯛꯁꯤꯡ ꯂꯧꯈꯠꯍꯧꯗꯕꯗꯒꯤ ꯑꯆꯧꯕ ꯃꯃꯤ ꯇꯥꯏ ꯍꯥꯏꯅ ꯅꯨꯡꯉꯥꯏꯇꯕ ꯐꯣꯡꯗꯣꯛꯈꯤ꯫ ꯂꯣꯏꯅꯅ ꯃꯍꯥꯛꯅ ꯉꯔꯥꯡ MST bus ꯇꯣꯡꯗꯨꯅ ꯁꯦꯛꯃꯥꯏ ꯌꯧꯔꯛꯄꯗ ꯕꯁ ꯑꯗꯨ ꯃꯤꯌꯥꯝꯅ ꯑꯊꯤꯡꯕ ꯄꯤꯔꯛꯄꯗꯒꯤ ꯁꯦꯀꯨꯔꯤꯇꯤ ꯐꯣꯔꯁꯀꯤ ꯀꯦꯁꯄꯔꯗ ꯇꯣꯡꯗꯨꯅ ꯃꯈꯥ ꯇꯥꯅ ꯆꯠꯅꯕ ꯍꯣꯠꯅꯕꯗ ꯃꯤꯌꯥꯝꯒꯤ ꯃꯔꯛꯇꯒꯤ ꯃꯍꯥꯛꯀꯤ ꯐꯣꯇꯣ ꯅꯝꯈꯤꯕꯗꯒꯤ ꯁꯣꯁꯤꯌꯦꯜ ꯃꯤꯗꯤꯌꯥꯗ ꯆꯥꯏꯊꯣꯔꯛꯈꯤꯕ ꯑꯗꯨ ꯄꯦꯟꯗꯕ ꯐꯣꯡꯗꯣꯛꯂꯗꯨꯅ ꯑꯁꯤꯒꯨꯝꯕ ꯍꯩꯅꯕꯤ ꯊꯥꯗꯣꯛꯁꯤ꯫ ꯉꯔꯥꯡ ꯃꯍꯥꯛ ꯕꯁꯇ ꯇꯣꯡꯂꯝꯂꯕꯗꯤ ꯄꯨꯟꯁꯤ ꯃꯥꯡꯂꯝꯕ ꯌꯥꯏ꯫ ꯂꯣꯏꯅꯅ ꯀꯔꯤꯒꯨꯝꯕ ꯐꯣꯛꯁꯀꯤ ꯊꯧꯃꯤꯁꯤꯡꯁꯨ ꯆꯠꯂꯝꯂꯕꯗꯤ ꯑꯁꯣꯛ ꯑꯄꯟ ꯆꯥꯎꯅ ꯅꯪꯂꯝꯒꯅꯤ ꯍꯥꯏꯈꯤ꯫ ꯃꯥ ꯑꯃꯗꯤ ꯃꯍꯥꯛꯀꯤ ꯃꯌꯥ ꯅꯨꯄꯥꯕꯨ ꯇꯦꯛꯇ ꯀꯥꯏꯗꯅ ꯏꯝꯐꯥꯜꯗ ꯑꯃꯨꯛ ꯍꯟꯅ ꯊꯤꯜꯂꯛꯄꯗ ꯑꯆꯧꯕ ꯊꯧꯗꯥꯡ ꯂꯧꯈꯤꯕ ꯁꯦꯀ꯭ꯌꯨꯔꯤꯇꯤ ꯐꯣꯔꯁꯁꯤꯡꯕꯨ ꯃꯍꯥꯛꯅ ꯊꯥꯒꯠꯄ ꯐꯣꯡꯗꯣꯛꯈꯤ꯫ ꯄꯟꯕ ꯌꯥꯕꯗꯤ ꯔꯤꯝꯁ ꯏꯝꯐꯥꯜꯒꯤ ꯃꯦꯗꯤꯀꯦꯜ ꯁꯨꯄꯔꯤꯟꯇꯦꯟꯗꯦꯟꯠꯁꯨ ꯑꯣꯏꯔꯝꯕ ꯏꯟꯗꯤꯌꯟ ꯔꯦꯗ ꯀ꯭ꯔꯣꯁ ꯁꯣꯁꯥꯏꯇꯤꯒꯤ ꯃꯅꯤꯄꯨꯔ ꯁ꯭ꯇꯦꯠ ꯕ꯭ꯔꯥꯟꯆꯀꯤ ꯗꯣꯛꯇꯔ ꯋꯥꯏ ꯃꯣꯍꯦꯟ ꯉꯔꯥꯡ ꯃꯍꯥꯛꯀꯤ ꯃꯌꯥ ꯅꯨꯄꯥ ꯊꯣꯛꯄ ꯌꯨꯔꯦꯝꯕꯝ ꯂꯩꯉꯝꯒ ꯂꯣꯏꯅꯅ ꯏꯝꯐꯥꯜ ꯑꯦꯌꯥꯔꯄꯣꯔꯠꯇꯒꯤ ꯁꯦꯅꯥꯄꯇꯤ ꯌꯧꯒꯗꯕ MSTꯒꯤ ꯕꯁ ꯇꯣꯡꯗꯨꯅ ꯆꯠꯂꯨꯕꯅꯤ꯫ ꯑꯗꯨꯕꯨ ꯀꯥꯡꯄꯣꯛꯄꯤꯗ ꯀꯨꯀꯤꯁꯤꯡꯅ ꯑꯊꯤꯡꯕ ꯄꯤꯕꯗꯒꯤ ꯑꯃꯨꯛ ꯍꯜꯂꯛꯈꯤꯕꯅꯤ꯫ ꯑꯃꯔꯣꯝꯗꯅ ꯍꯧꯔꯛꯂꯤꯕ ꯅꯍꯥꯔꯣꯜꯁꯤꯡ ꯅꯤꯁꯥꯒꯤ ꯏꯄꯥꯛꯇꯒꯤ ꯀꯟꯅꯅꯕ ꯃꯥꯁ ꯄꯣꯁꯇꯔ ꯀꯦꯝꯄꯦꯟ ꯍꯧꯈ꯭ꯔꯦ꯫ ꯑꯦꯟꯇꯤ ꯅꯥꯔꯀꯣꯇꯤꯛꯁ ꯗ꯭ꯔꯒ ꯑꯣꯔꯒꯅꯥꯏꯖꯦꯁꯟ ꯀꯪꯂꯩꯄꯥꯛꯅ ꯇꯥꯡꯀꯛ ꯅꯥꯏꯅ ꯆꯠꯊꯔꯛꯄ ꯊꯧꯔꯝꯁꯤꯡꯒꯤ ꯁꯔꯨꯛ ꯑꯃ ꯑꯣꯏꯅ ꯅꯤꯁꯥꯒꯤ ꯏꯄꯥꯛꯇꯒꯤ ꯍꯧꯔꯛꯂꯤꯕ ꯅꯍꯥꯔꯣꯜꯁꯤꯡ ꯀꯟꯅꯅꯕ ꯃꯥꯁ ꯄꯣꯁꯇꯔ ꯀꯦꯝꯄꯦꯟ ꯍꯧꯗꯣꯛꯈ꯭ꯔꯦ꯫ ꯉꯁꯤ ꯈ꯭ꯋꯥꯏꯔꯝꯕꯟ ꯏꯃꯥ ꯀꯩꯊꯦꯜꯗ ꯍꯟꯗꯛꯇ ꯅꯤꯁꯥꯒꯤ ꯃꯥꯌꯣꯛꯇ ꯆꯠꯊꯈꯤꯕ ꯄꯣꯁꯇꯔ ꯀꯦꯝꯄꯦꯟ ꯑꯗꯨꯒ ꯃꯔꯤ ꯂꯩꯅꯅ ꯑꯟꯗꯣꯛꯀꯤ ꯐꯥꯏꯅꯥꯟꯁ ꯁꯦꯀ꯭ꯔꯦꯇꯔꯤ ꯀꯪꯒꯨꯖꯝ ꯑꯣꯡꯕꯤ ꯅꯟꯗꯤꯅꯤꯅ ꯐꯣꯡꯗꯣꯔꯛꯄꯗ, ꯂꯝꯗꯝ ꯑꯁꯤꯗ ꯅꯤꯁꯥꯅ ꯍꯧꯒꯠꯂꯛꯂꯤꯕ ꯅꯍꯥꯁꯤꯡꯕꯨ ꯃꯥꯡꯍꯟꯕꯇ ꯅꯠꯇꯅ ꯈꯨꯟꯅꯥꯏ ꯑꯁꯤ ꯇꯞꯅ ꯇꯞꯅ ꯃꯨꯠꯊꯔꯛꯄꯒꯤ ꯃꯃꯤ ꯇꯥꯔꯛꯂꯤ꯫ ꯅꯤꯁꯥꯅ ꯅꯨꯄꯤꯁꯤꯡꯒꯤ ꯌꯨꯝꯕꯥꯜ ꯂꯝꯕꯤꯗ ꯍꯦꯟꯅ ꯆꯩꯊꯦꯡ ꯄꯤꯔꯤ꯫ ꯂꯝꯗꯝ ꯑꯁꯤꯗ ꯅꯤꯁꯥꯅ ꯃꯤꯑꯣꯏ ꯀꯌꯥꯒꯤ ꯄꯨꯟꯁꯤ ꯃꯥꯡꯍꯟꯕꯒ ꯂꯣꯏꯅꯅ ꯏꯃꯨꯡ ꯀꯌꯥꯁꯨ ꯑꯋꯥꯕ ꯇꯥꯍꯜꯂꯤ꯫ ꯃꯔꯨꯑꯣꯏꯅ ꯅꯨꯄꯤ ꯑꯣꯏꯕꯤꯁꯤꯡꯅ ꯅꯤꯁꯥꯒꯤ ꯏꯄꯥꯛꯇ ꯇꯥꯎꯔꯕꯁꯨ ꯅꯨꯄꯤ ꯑꯣꯏꯕꯤꯁꯤꯡꯗꯤ ꯏꯃꯨꯡ ꯄꯨꯅꯕꯒꯤꯗꯃꯛ ꯑꯋꯥ ꯃꯩꯁꯥ ꯀꯌꯥ ꯈꯥꯡꯂꯒ ꯃꯥꯏꯄꯨꯅꯔꯤ꯫ ꯂꯣꯏꯅꯅ ꯉꯁꯤ ꯆꯠꯊꯔꯤꯕ ꯄꯣꯁꯇꯔ ꯀꯦꯝꯄꯦꯟ ꯑꯁꯤ ꯏꯃꯥ ꯀꯩꯊꯦꯜꯗ ꯍꯧꯗꯣꯛꯂꯕ ꯃꯇꯨꯡ ꯈꯨꯡꯒꯪ ꯈꯨꯡꯒꯪꯁꯤꯡꯗꯁꯨ ꯆꯠꯇꯨꯅ ꯅꯤꯁꯥ ꯁꯤꯖꯤꯟꯅꯕꯒꯤ ꯑꯃꯥꯡꯕꯁꯤꯡꯒꯤ ꯃꯇꯥꯡꯗ ꯑꯦꯋꯥꯔꯅꯦꯁ ꯄꯤꯅꯕ ꯍꯣꯠꯅꯒꯅꯤ ꯍꯥꯏꯈꯤ꯫ ꯉꯁꯤ ꯉꯁꯤꯃꯛ ꯀꯨꯀꯤ ꯅꯥꯔꯀꯣ ꯇꯦꯔꯣꯔꯤꯁꯁꯤꯡꯅ ꯃꯤꯇꯩꯁꯤꯡꯗ ꯑꯅꯧꯕ ꯃꯈꯜꯒꯤ ꯁꯣꯐꯤꯁꯇꯤꯀꯦꯇꯦꯗ ꯋꯤꯄꯟ ꯁꯤꯖꯤꯟꯅꯗꯨꯅ ꯂꯥꯟꯗꯥꯔꯤꯕ ꯃꯤꯆꯝ ꯃꯤꯌꯥꯝ ꯀꯌꯥꯒꯤ ꯊꯋꯥꯏ ꯃꯥꯡꯈ꯭ꯔꯤꯕꯁꯤꯈꯛ ꯅꯠꯇꯅ ꯆꯍꯤꯆꯥ ꯀꯌꯥꯒꯤ ꯃꯃꯥꯡꯗꯒꯤ ꯗ꯭ꯔꯒꯀꯤ ꯏꯄꯥꯛꯇ ꯇꯥꯗꯨꯅ ꯄꯨꯟꯁꯤ ꯀꯌꯥ ꯄꯤꯈꯝꯅꯈ꯭ꯔꯕꯅꯤ꯫ ꯉꯁꯤꯁꯨ ꯃꯌꯥꯏ ꯀꯥꯕ ꯆꯤꯟꯖꯥꯛꯅ ꯄꯤꯔꯤꯕ ꯆꯩꯊꯦꯡ ꯑꯁꯤꯅ ꯏꯃꯨꯡ ꯀꯌꯥꯒꯤ ꯅꯨꯄꯤ ꯑꯉꯥꯡꯁꯤꯡ ꯑꯋꯥꯕ ꯆꯩꯊꯦꯡ ꯐꯪꯍꯧꯔꯤ꯫ ꯗ꯭ꯔꯒ ꯅꯥꯔꯀꯣꯇꯤꯛ ꯁꯤꯖꯤꯟꯅꯗꯨꯅ ꯏꯔꯩꯄꯥꯛ ꯏꯐꯨꯔꯨꯞ ꯑꯁꯤꯕꯨ ꯂꯩꯈꯥ ꯇꯥꯅ ꯃꯨꯊꯠꯅꯕ ꯍꯣꯠꯅꯕꯗ ꯑꯆꯧꯕ ꯈꯨꯠꯂꯥꯏ ꯑꯃꯅꯤ ꯍꯥꯏꯕꯁꯤ ꯏꯔꯩꯆꯥ ꯄꯨꯝꯅꯃꯛꯅ ꯀꯥꯎꯔꯣꯏꯁꯤ꯫ ꯂꯣꯏꯅꯅ ꯑꯁꯤꯒꯨꯝꯕ ꯀꯪꯂꯩꯄꯥꯛ ꯑꯁꯤꯗ ꯃꯌꯥꯏ ꯀꯥꯕ ꯆꯤꯟꯖꯥꯛ ꯊꯤꯡꯕꯒꯤ ꯊꯧꯔꯝ ꯑꯁꯤꯗ ꯏꯔꯝꯗꯝ ꯑꯁꯤꯗ ꯂꯩꯔꯤꯕ ꯀꯥꯡꯂꯨꯞ ꯐꯨꯔꯨꯞ ꯈꯨꯗꯤꯡꯃꯛꯅ ꯀꯪꯂꯩꯆꯥ ꯑꯃ ꯑꯣꯏꯅ ꯈꯟꯕꯤꯗꯨꯅ ꯅꯤꯁꯥ ꯑꯁꯤ ꯃꯔꯨ ꯐꯪꯅ ꯃꯨꯊꯠꯃꯤꯟꯅꯁꯤ ꯍꯥꯏꯅ ꯑꯟꯗꯣꯛꯅ ꯑꯄꯤꯜ ꯇꯧꯔꯛꯄꯒ ꯂꯣꯏꯅꯅ ꯆꯠꯊꯔꯛꯂꯤꯕ ꯃꯌꯥꯏ ꯀꯥꯕ ꯆꯤꯟꯖꯥꯛꯁꯤꯡ ꯑꯁꯤ ꯊꯤꯡꯕꯗ ꯑꯃꯠꯇ ꯑꯣꯏꯅ ꯁꯔꯨꯛ ꯌꯥꯕꯤꯌꯨ ꯍꯥꯏꯈꯤ꯫ ꯄꯣꯁꯇꯔ ꯀꯦꯝꯄꯦꯟ ꯑꯗꯨꯒ ꯃꯔꯤ ꯂꯩꯅꯅ ꯑꯟꯗꯣꯛꯀꯤ ꯑꯣꯔꯒꯅꯥꯏꯖꯦꯁꯟ ꯁꯦꯀ꯭ꯔꯦꯇꯔꯤ ꯔꯟꯖꯤꯠ ꯆꯤꯉꯥꯈꯝꯅ ꯐꯣꯡꯗꯣꯛꯈꯤꯕꯗ, ꯅꯤꯁꯥ ꯆꯥꯕꯅ ꯃꯁꯥ ꯈꯛꯀꯤ ꯃꯥꯡꯖꯕ ꯅꯠꯇꯅ ꯈꯨꯟꯅꯥꯏ ꯑꯁꯤꯕꯨ ꯂꯩꯈꯥ ꯇꯥꯔꯛꯄꯗ ꯑꯆꯧꯕ ꯂꯝꯕꯤ ꯑꯃꯁꯨ ꯑꯣꯏꯔꯤ꯫ ꯃꯤꯌꯥꯝꯅ ꯅꯤꯁꯥ ꯆꯥꯕꯁꯤ ꯃꯥꯡꯖꯕꯅꯤ ꯍꯥꯏꯕ ꯈꯪꯂꯕꯁꯨ, ꯅꯤꯁꯥꯒꯤ ꯏꯄꯥꯛꯇ ꯇꯥꯎꯗꯨꯅ ꯂꯩꯔꯤꯕ ꯃꯤꯑꯣꯏꯁꯤꯡꯗ ꯄꯣꯁꯇꯔ ꯀꯦꯝꯄꯦꯟ ꯑꯁꯤꯅ ꯑꯆꯧꯕ ꯋꯥꯈꯜꯂꯣꯟ ꯑꯃ ꯄꯤꯅꯕ ꯍꯣꯠꯅꯒꯅꯤ꯫ ꯌꯥꯎꯁꯪꯅ ꯂꯥꯛꯄꯗ ꯅꯍꯥ ꯑꯣꯏꯔꯤꯕꯁꯤꯡꯕꯨ ꯅꯤꯁꯥꯒꯤ ꯏꯄꯥꯛꯇꯒꯤ ꯊꯤꯡꯅꯕ ꯍꯣꯠꯅꯁꯤ ꯍꯥꯏꯈꯤꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ ꯈꯦꯇ꯭ꯔꯤꯃꯌꯨꯝ ꯁꯨꯕꯗꯅꯤꯒꯤ ꯑꯄꯨꯟꯕ ꯈꯣꯔꯖꯩ ꯐꯣꯡꯈ꯭ꯔꯦ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, KYMT ꯏꯝꯐꯥꯜꯅ ꯁꯤꯟꯗꯨꯅ ꯉꯁꯤ ꯅꯨꯡꯊꯤꯜ ꯄꯨꯡ 1 ꯇꯥꯕ ꯃꯇꯝꯗ ꯀ꯭ꯋꯥꯀꯩꯊꯦꯜ ꯃꯣꯏꯔꯥꯡ ꯄꯨꯔꯦꯜ ꯂꯩꯀꯥꯏꯗ ꯂꯩꯕ ꯗꯣꯁꯤꯋꯥꯂꯤ ꯍꯣꯜꯗ ꯈꯣꯝꯗ꯭ꯔꯝ ꯌꯥꯏꯐꯕ ꯑꯃꯗꯤ ꯗꯣꯛꯇꯔ ꯈꯣꯝꯗ꯭ꯔꯝ ꯂꯤꯟꯊꯣꯏꯉꯥꯝꯕꯤ ꯑꯅꯤꯄꯥ ꯑꯦꯗꯤꯇꯔ ꯑꯣꯏꯕ ꯈꯦꯇ꯭ꯔꯤꯃꯌꯨꯝ ꯁꯨꯕꯗꯅꯤꯒꯤ ꯑꯄꯨꯟꯕ ꯈꯣꯔꯖꯩ ꯍꯥꯏꯅ ꯃꯤꯡꯊꯣꯟꯕ ꯂꯃꯥꯏ 1000 ꯄꯥꯟꯕ ꯂꯥꯏꯔꯤꯛ ꯑꯃ ꯍꯧꯅꯕꯤ ꯃꯇꯨꯡ ꯏꯟꯅ ꯐꯣꯡꯈ꯭ꯔꯦ꯫ ꯂꯥꯏꯔꯤꯛ ꯐꯣꯡꯕꯒꯤ ꯊꯧꯔꯝ ꯑꯗꯨꯗ ꯃꯅꯤꯄꯨꯔ ꯂꯩꯉꯥꯛꯀꯤ ꯑꯥꯔꯠ ꯑꯦꯟ ꯀꯜꯆꯔꯒꯤ ꯀꯃꯤꯁꯅꯔ ꯃꯥꯡꯖꯝ ꯖꯣꯏ IASꯅ ꯑꯊꯣꯏꯕ ꯃꯤꯊꯨꯡꯂꯦꯟ, ꯃꯅꯤꯄꯨꯔ ꯁ꯭ꯇꯦꯠ ꯁꯣꯁꯤꯌꯦꯜ ꯋꯦꯜꯐꯤꯌꯔ ꯕꯣꯔꯗꯀꯤ ꯐꯣꯔꯃꯔ ꯆꯦꯌꯔꯄꯔꯁꯟ ꯗꯣꯛꯇꯔ R.K. ꯅꯌꯟꯁꯅꯥꯅ ꯊꯧꯔꯝ ꯃꯄꯨ ꯑꯃꯗꯤ ꯃꯅꯤꯄꯨꯔꯤ ꯂꯦꯡꯒ꯭ꯋꯦꯖ ꯑꯦꯗꯚꯥꯏꯖꯔ ꯕꯣꯔꯗ, ꯁꯥꯍꯤꯇ꯭ꯌ ꯑꯦꯀꯥꯗꯃꯤ ꯅ꯭ꯌꯨ ꯗꯤꯜꯂꯤꯒꯤ ꯐꯣꯔꯃꯔ ꯀꯟꯚꯦꯅꯔ ꯄ꯭ꯔꯣꯐꯦꯁꯔ ꯕꯤꯍꯥꯔꯤꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯐꯣꯡꯈꯤꯕ ꯂꯥꯏꯔꯤꯛ ꯑꯗꯨꯒꯤ ꯃꯔꯝꯗ ꯁꯂꯥꯝ ꯇꯣꯝꯕꯅ ꯋꯥ ꯉꯥꯡꯈꯤ꯫ ꯂꯥꯏꯔꯤꯛ ꯐꯣꯡꯕꯒꯤ ꯊꯧꯔꯝ ꯑꯗꯨꯒ ꯃꯔꯤ ꯂꯩꯅꯅ ꯂꯥꯏꯔꯤꯛ ꯑꯗꯨꯒꯤ ꯑꯏꯕꯤ ꯈꯦꯇ꯭ꯔꯤꯃꯌꯨꯝ ꯁꯨꯕꯗꯤꯅꯤꯅ ꯐꯣꯡꯗꯣꯛꯈꯤꯕꯗ, ꯑꯩꯒꯤ ꯑꯄꯨꯟꯕ ꯐꯤꯛꯁꯟꯒꯤ ꯂꯥꯏꯔꯤꯛ ꯑꯁꯤ ꯐꯣꯡꯒꯦ ꯈꯜꯂꯛꯄꯁꯨ ꯀꯨꯏꯔꯕꯅꯤ꯫ ꯑꯩꯒꯤ ꯏꯍꯥꯟ ꯍꯥꯟꯕ ꯂꯥꯏꯔꯤꯛ ꯃꯥꯡꯈ꯭ꯔꯕ ꯏꯁꯩꯒꯤ ꯁꯨꯔ 1975ꯇ ꯐꯣꯡꯈꯤꯕꯅꯤ꯫ ꯉꯁꯤꯗꯤ ꯆꯍꯤ 50 ꯃꯄꯨꯡ ꯐꯥꯗꯨꯅ ꯂꯥꯏꯔꯤꯛ ꯐꯣꯡꯈꯤꯕ ꯅꯨꯃꯤꯠ ꯑꯁꯤꯕꯨ ꯅꯤꯡꯁꯤꯡꯗꯨꯅ ꯒꯣꯜꯗꯟ ꯖꯨꯕꯤꯂꯤ ꯑꯣꯏꯅ ꯄꯥꯡꯊꯣꯛꯆꯕ ꯊꯧꯔꯝꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯛꯂꯤ꯫ ꯑꯗꯣ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫